ꯀꯣꯠꯁꯜꯂꯁꯤ꯫ ꯀꯩ ꯇꯧꯁꯜꯂꯁꯤ? ꯆꯒꯕꯤ꯫ ꯃꯌꯥꯝ ꯅꯨꯡꯉꯥꯏꯕꯤꯔꯤ? ꯍꯧꯖꯤꯛꯁꯦ ꯃꯌꯥꯝꯁꯨ ꯌꯨꯝꯗꯒꯤ ꯀꯩꯅꯣ ꯇꯧꯕꯤꯔꯝꯃꯣꯏ, ꯃꯌꯥꯝꯁꯨ ꯌꯨꯝꯗꯒꯤ ꯊꯣꯛꯄꯤꯔꯝꯃꯣꯏ꯫ ꯑꯩꯈꯣꯏꯁꯨ ꯌꯨꯝ ꯃꯅꯨꯡꯗ ꯑꯗꯨꯝ ꯀꯩꯅꯣ ꯇꯧꯗꯅ ꯂꯩꯔꯦ ꯍꯧꯖꯤꯛꯁꯦꯀꯣ꯫ ꯃꯌꯥꯝ ꯍꯧꯖꯤꯛ ꯂꯣꯛꯗꯥꯎꯟꯁꯨ ꯇꯧꯔꯦ, ꯑꯗꯒꯤ ꯃꯌꯥꯝꯁꯦ ꯍꯧꯖꯤꯛ ꯌꯨꯝ ꯌꯨꯝꯗꯒꯤ ꯊꯣꯛꯀꯅꯣ ꯍꯥꯏꯅ ꯀꯩꯅꯣ ꯇꯧ ꯂꯩꯔꯕꯅꯤꯅ ꯑꯩꯈꯣꯏꯁꯨ ꯌꯨꯝꯗꯒꯤꯗꯤ ꯊꯣꯛꯇ꯭ꯔꯦ꯫ ꯉꯁꯤꯗꯤ ꯑꯩꯈꯣꯏ ꯔꯤꯀꯥꯔꯗꯣ ꯍꯣꯏ ꯑꯩꯈꯣꯏꯈꯩ ꯇꯧꯔꯒ ꯁꯤ ꯃꯈꯥꯗ, ꯑꯩꯈꯣꯏ ꯃꯈꯥꯗ ꯌꯣꯡꯆꯥꯛ ꯄꯥꯜꯂꯦꯕ꯫ ꯌꯣꯡꯆꯥꯛꯇꯣ ꯍꯦꯛꯄ ꯀꯨꯝꯃꯨꯁꯦꯅ ꯑꯩꯈꯣꯏꯁꯦ ꯍꯧꯖꯤꯛ ꯀꯩꯅꯣ ꯇꯧꯔꯤ꯫ ꯑꯗꯣ ꯉꯥꯏꯍꯥꯛ ꯂꯩꯔꯒ ꯌꯣꯡꯆꯥꯛ ꯍꯦꯛꯄꯁꯨ ꯑꯩꯈꯣꯏꯁꯦ ꯆꯠꯀꯦ ꯇꯧꯔꯤ꯫ ꯑꯗ ꯁꯤꯒꯤ ꯃꯇꯥꯡꯁꯤꯗ ꯑꯩꯅ ꯃꯌꯥꯝꯗ ꯍꯥꯏꯖꯅꯤꯡꯕ ꯑꯃꯅꯀꯣ, ꯁꯤꯒꯤꯁꯦ ꯑꯃꯔꯣꯝꯗꯗꯤ, ꯑꯁ, ꯑꯩ ꯍꯨꯏꯁꯨ ꯑꯃꯨꯛ ꯈꯣꯡꯉꯦ꯫ ꯀ꯭ꯋꯥꯔꯦꯟꯇꯤꯟ ꯇꯧꯕꯁꯦ, ꯑꯩꯈꯣꯏꯒꯤ ꯍꯧꯖꯤꯛ ꯁꯨꯃꯥꯏꯅ ꯇꯧꯗꯅ ꯂꯣꯛꯗꯥꯎꯟ ꯇꯧꯗꯅ ꯃꯌꯥꯝꯁꯦ ꯌꯨꯝꯗꯒꯤ ꯊꯣꯛꯄ ꯌꯥꯗꯦꯅ ꯁꯨꯃꯥꯏꯅ ꯇꯧꯔꯒ ꯍꯧꯖꯤꯛ ꯂꯩꯔꯤꯁꯦ, ꯑꯃꯔꯣꯝꯗ ꯍꯥꯏꯔꯨꯔꯒꯗꯤ ꯁꯤꯒꯤꯁꯦ ꯌꯥꯝꯅ ꯀꯩꯅꯣꯅꯦ ꯍꯥꯏꯇꯥꯔꯦꯀꯣ, ꯂꯥꯏꯐꯁꯤꯗ ꯑꯃꯨꯛ ꯍꯟꯅ ꯂꯥꯛꯑꯔꯣꯏꯗꯧꯕ ꯀꯩꯅꯣꯅꯦ ꯍꯥꯏꯇꯥꯔꯦ, ꯇꯥꯟꯖꯥꯅꯦ ꯍꯥꯏꯇꯥꯔꯦ, ꯑꯣꯄꯣꯔꯆꯨꯅꯤꯇꯤ ꯑꯃꯅꯦ ꯍꯥꯏꯇꯥꯔꯦꯀꯣ꯫ ꯀꯩꯒꯤꯅꯣꯗ ꯖꯦꯅꯦꯔꯦꯁꯟ ꯖꯦꯅꯦꯔꯦꯁꯟ ꯃꯌꯥꯝꯁꯤꯒꯤ ꯃꯤ ꯃꯌꯥꯝꯁꯤꯅ ꯐꯪꯗ꯭ꯔꯕ ꯄꯣꯠꯅꯦꯕ ꯁꯤꯀꯣ꯫ ꯐꯪꯗ꯭ꯔꯕ ꯄꯣꯠꯅꯦꯗꯤ ꯀꯩꯒꯤꯅꯣꯗ ꯑꯩꯈꯣꯏ ꯅꯣꯔꯃꯦꯜ ꯂꯥꯏꯐꯇ ꯑꯩꯈꯣꯏꯅ ꯉꯁꯤ ꯑꯩꯈꯣꯏꯒꯤ ꯅꯣꯔꯃꯦꯜ ꯂꯥꯏꯐꯁꯤꯗ ꯑꯩꯈꯣꯏꯅ ꯀꯩꯅꯣ ꯇꯧꯔꯤꯁꯦ, ꯅꯣꯡꯉꯥꯟꯕꯗꯒꯤ ꯑꯩꯈꯣꯏꯁꯦ ꯆꯠꯂꯒ ꯑꯩꯈꯣꯏꯒꯤ ꯆꯠꯐꯝ ꯊꯣꯛꯄ, ꯊꯕꯛ ꯆꯠꯐꯝ ꯊꯣꯛꯄ, ꯑꯃ ꯑꯃ ꯇꯧꯐꯝ ꯊꯣꯛꯄ ꯃꯌꯥꯝꯁꯦ ꯇꯧꯅꯔꯒ ꯍꯜꯂꯛꯑꯒ ꯅꯨꯡꯗꯥꯡꯁꯤꯗ ꯐꯦꯃꯤꯂꯤꯒ ꯇꯥꯏꯝ ꯁ꯭ꯄꯦꯟ ꯇꯧꯕ ꯐꯪꯉꯤꯁꯦ ꯃꯇꯝ ꯈꯖꯤꯛꯇꯪꯅꯦ ꯍꯥꯏꯇꯥꯔꯦꯀꯣ꯫ ꯑꯗꯨꯒꯤ ꯃꯊꯛꯇ ꯁꯟꯗꯦꯒꯨꯝꯕ ꯑꯗꯒꯤ ꯁꯨꯇꯤ ꯂꯩꯕ ꯁꯨꯝꯕꯗ ꯁ꯭ꯄꯦꯟ ꯇꯧꯕ ꯅꯠꯇꯅ ꯃꯇꯝꯁꯦ ꯂꯩꯇꯦꯕ꯫ ꯑꯗꯣ ꯍꯟꯗꯛꯀꯤ ꯁꯤꯒꯤ ꯂꯥꯏꯅꯥꯁꯤꯅ ꯃꯔꯝ ꯑꯣꯏꯔꯒ ꯑꯩꯈꯣꯏ ꯃꯌꯥꯝꯁꯦ ꯁꯨꯃꯥꯏꯅ ꯇꯧꯔꯒ ꯌꯨꯝꯁꯤꯒ ꯐꯖꯅ ꯂꯩꯃꯤꯟꯅꯕ ꯐꯪꯉꯦ, ꯃꯇꯝ ꯐꯖꯅ ꯄꯤꯕ ꯐꯪꯉꯦ ꯍꯥꯏꯇꯥꯔꯦꯀꯣ꯫ ꯏꯆꯥꯗꯒꯤ ꯑꯩ ꯅꯨꯄꯤ ꯃꯌꯥꯝꯁꯤꯒ ꯇꯧꯔꯒ ꯄꯨꯂꯞ ꯂꯩꯃꯤꯟꯅꯔꯒ ꯌꯥꯝꯅ ꯇꯥꯏꯝꯁꯦ ꯌꯥꯝ ꯁ꯭ꯄꯦꯟ ꯇꯧꯕ ꯐꯪꯉꯦ ꯍꯥꯏꯇꯥꯔꯦ꯫ ꯑꯃꯔꯣꯝꯗꯗꯤ ꯁꯤ ꯑꯩꯈꯣꯏꯒꯤ ꯖꯦꯅꯦꯔꯦꯁꯟ ꯍꯥꯏꯇꯥꯔꯦꯀꯣ, ꯁꯤ ꯌꯥꯎꯕ ꯐꯪꯍꯧꯔꯤꯕ, ꯐꯦꯃꯤꯂꯤꯒ ꯂꯩꯃꯤꯟꯅꯕ ꯐꯪꯍꯧꯔꯤꯕ ꯑꯩꯈꯣꯏ ꯃꯌꯥꯝꯁꯦ ꯌꯥꯝꯅ ꯑꯃꯔꯣꯝꯗ ꯍꯥꯏꯔꯨꯔꯒꯗꯤ ꯌꯥꯝ ꯂꯛꯀꯤ ꯑꯣꯏꯕ ꯖꯦꯅꯦꯔꯦꯁꯟꯅꯦ ꯍꯥꯏꯅ ꯍꯥꯏꯕ ꯌꯥꯏꯀꯣ꯫ ꯑꯗꯨꯒ ꯂꯥꯏꯅꯥꯁꯤꯒꯤ ꯑꯣꯏꯅꯗꯤ ꯂꯛꯀꯤ ꯑꯣꯏꯗꯦꯀꯣ, ꯑꯩꯈꯣꯏꯒꯤꯁꯦ ꯀꯩꯅꯣꯁꯤꯗ ꯂꯥꯛꯄꯁꯦ꯫ ꯑꯗꯣ ꯑꯩꯅ ꯄꯣꯖꯤꯇꯤꯚ ꯋꯦꯗ ꯂꯧꯕꯒꯤ ꯋꯥꯅꯤꯗ꯫ ꯑꯗꯣ ꯑꯐꯕꯔꯣꯝꯗ ꯂꯧꯔꯒꯗꯤ ꯂꯥꯏꯅꯥꯁꯤꯅ ꯂꯥꯛꯄ, ꯁꯤ ꯂꯥꯏꯅꯥꯁꯤꯅ ꯂꯥꯛꯑꯦꯅ ꯑꯩꯈꯣꯏ ꯃꯌꯥꯝꯁꯦ ꯌꯨꯝꯗꯒꯤ ꯃꯄꯥꯟ ꯊꯣꯛꯇ꯭ꯔꯦ ꯍꯧꯖꯤꯛꯁꯦ꯫ ꯊꯣꯛꯇ꯭ꯔꯕꯅꯤꯅ ꯑꯩꯒꯤ ꯏꯆꯥ, ꯑꯩꯒꯤ ꯅꯨꯄꯤ, ꯑꯗꯒꯤ ꯏꯃꯥ ꯏꯄꯥ ꯂꯩꯕ ꯃꯌꯥꯝꯗꯨꯒ ꯃꯌꯥꯝꯁꯦ ꯄꯨꯂꯞ ꯂꯩꯃꯤꯟꯅꯕ ꯐꯪꯉꯦꯗꯅ꯫ ꯅꯍꯥꯟꯈꯩ ꯑꯁ ꯏꯆꯥꯁꯦ ꯅꯣꯡꯉꯥꯟꯕꯗꯒꯤ ꯆꯠꯈꯤꯕꯗ ꯅꯨꯡꯗꯥꯡꯐꯥꯎ ꯑꯃꯐꯥꯎ ꯎ ꯐꯪꯗꯦꯅ ꯇꯧꯅꯔꯝꯕ ꯃꯆꯥꯁꯤꯡꯗꯣ, ꯑꯗꯨꯁꯨ ꯍꯧꯖꯤꯛꯇꯤ ꯃꯃꯥ ꯃꯄꯥꯒꯤ ꯃꯅꯥꯛꯇ ꯂꯩꯕ ꯐꯪꯉꯅꯤ꯫ ꯑꯗꯨꯅ ꯐꯦꯃꯤꯂꯤ ꯃꯌꯥꯝꯁꯦ ꯃꯇꯝꯁꯦ ꯐꯖꯅ ꯇꯥꯏꯝ ꯁ꯭ꯄꯦꯟ ꯇꯧꯕꯤꯌꯨ꯫ ꯁꯤ ꯑꯃꯨꯛ ꯍꯟꯅ ꯂꯥꯛꯑꯔꯣꯏꯗꯧꯕ ꯄꯨꯟꯁꯤꯗ꯫ ꯑꯅꯤꯔꯛ ꯍꯟꯅ ꯁꯨꯃꯥꯏꯅ ꯇꯧꯔꯒ ꯁ꯭ꯄꯦꯟ ꯇꯧꯒꯦꯁꯦ ꯐꯪꯉꯔꯣꯏꯗꯧꯕ ꯃꯇꯝꯅꯦ ꯍꯥꯏꯇꯥꯔꯦꯀꯣ꯫ ꯑꯗꯨꯅ ꯑꯩꯅ ꯃꯌꯥꯝꯗ ꯍꯥꯏꯖꯅꯤꯡꯕꯗꯤ, ꯁꯤꯒꯤ ꯃꯇꯝꯁꯦ ꯌꯥꯝ ꯊꯤꯅ ꯏꯝꯄꯣꯔꯇꯦꯟ ꯑꯣꯏꯕ ꯃꯇꯝꯅꯤ, ꯌꯥꯝ ꯄ꯭ꯔꯤꯁꯤꯌꯁ ꯑꯣꯏꯕ ꯃꯇꯝꯅꯤ꯫ ꯑꯗꯣ ꯁꯤꯒꯤ ꯃꯇꯝꯁꯦ ꯐꯖꯅ ꯌꯨꯇꯤꯂꯥꯏꯁ ꯇꯧꯕꯤꯌꯣ꯫ ꯑꯗꯣ ꯑꯩꯈꯣꯏ ꯁ꯭ꯋꯥꯏꯗꯗꯤ ꯍꯧꯖꯤꯛ, ꯃꯅꯤꯄꯨꯔꯗꯗꯤ ꯍꯧꯖꯤꯛ ꯍꯥꯏ ꯍꯥꯏꯅ ꯆꯥꯅ ꯊꯛꯅꯕ ꯀꯩꯀꯩꯕꯨ ꯈꯔ ꯀꯩꯅꯣ ꯇꯧꯔꯦ꯫ ꯑꯩꯈꯣꯏ ꯁ꯭ꯋꯥꯏꯗꯗꯤ ꯁꯥ ꯉꯥꯒ ꯑꯝ ꯐꯪꯗ꯭ꯔꯦꯕ꯫ ꯉꯥꯕꯨꯗꯤ ꯐꯪꯉꯦꯅ ꯇꯧꯔꯦ, ꯑꯗꯣ ꯉꯥꯗꯣ ꯑꯄꯠꯄ ꯈꯔ ꯐꯪꯉꯦꯕ꯫ ꯅꯨꯃꯤꯠ 4-5ꯅꯤꯒ ꯁꯨꯕ ꯃꯣꯏꯒꯤ ꯐ꯭ꯔꯤꯖꯇ ꯍꯥꯞꯆꯤꯜꯂꯒ ꯍꯥꯎꯇꯦ ꯍꯥꯏꯇꯥꯔꯦ ꯌꯥꯝꯅꯀꯣ꯫ ꯑꯗꯣ ꯌꯦꯟꯗꯤ ꯐꯖꯅ ꯐꯪꯗ꯭ꯔꯦ ꯑꯩꯈꯣꯏꯁꯦꯀꯣ꯫ ꯑꯗꯨ ꯑꯣꯏꯇꯥꯔꯁꯨ ꯑꯩꯈꯣꯏ ꯑꯗꯨꯝ ꯍꯤꯡꯉꯤ ꯍꯥꯏꯇꯥꯔꯦ, ꯑꯗꯨꯝ ꯌꯥꯝ ꯅꯨꯡꯉꯥꯏ ꯂꯩꯔꯤꯕꯀꯣ꯫ ꯑꯗꯣ ꯍꯌꯦꯡꯗꯤ ꯌꯦꯟ ꯐꯪꯕ ꯌꯥꯏ꯫ ꯑꯗꯣ ꯍꯌꯦꯡ ꯌꯦꯟ ꯐꯪꯉꯒꯗꯤ ꯌꯦꯟ ꯊꯣꯡꯕꯒꯤ ꯍꯥꯄꯛꯀꯦ, ꯊꯣꯡꯉꯒ ꯆꯥꯕꯒꯤꯁꯨ ꯍꯥꯞꯆꯔꯛꯀꯦ ꯑꯩꯀꯣ꯫ ꯑꯗꯣ ꯑꯗꯨꯅꯦ ꯑꯩꯅ ꯃꯌꯥꯝꯗ ꯍꯥꯏꯖꯅꯤꯡꯕꯁꯦ, ꯁꯤꯒꯤ ꯃꯇꯝꯁꯦ ꯌꯥꯝꯅ ꯑꯩꯈꯣꯏꯒꯤ ꯄꯨꯟꯁꯤꯁꯤꯗꯀꯣ ꯑꯃꯨꯛ ꯍꯟꯅ ꯂꯥꯛꯑꯔꯣꯏꯗꯧꯕ ꯃꯇꯝꯅꯤ꯫ ꯑꯗꯨꯅ ꯐꯖꯅ ꯌꯨꯇꯤꯂꯥꯏꯁ ꯇꯧꯕꯤꯌꯨ ꯁꯤꯒꯤ ꯃꯇꯝꯁꯦ꯫ ꯏꯆꯥꯁꯤꯡꯒ, ꯏꯆꯥ ꯂꯩꯕꯁꯤꯡꯅ ꯏꯆꯥꯁꯤꯡꯒ, ꯏꯆꯥ ꯂꯩꯇ꯭ꯔꯤꯕ ꯄꯥꯈꯪ ꯑꯣꯏꯔꯤꯕ, ꯂꯩꯁꯥꯕꯤ ꯑꯣꯏꯔꯤꯕ ꯃꯌꯥꯝꯅ ꯏꯃꯥ ꯏꯄꯥꯒ ꯁ꯭ꯄꯦꯟ ꯇꯧꯕ ꯃꯇꯝꯗꯣ ꯐꯖꯅ ꯁ꯭ꯄꯦꯟ ꯇꯧꯕꯤꯌꯨ꯫ ꯁꯤꯒꯤ ꯃꯇꯝꯁꯦ ꯄꯨꯟꯁꯤꯗ ꯑꯃꯨꯛ ꯍꯟꯅ ꯐꯪꯉꯔꯣꯏꯗꯧꯕ ꯃꯇꯝꯅꯦ ꯍꯥꯏꯇꯥꯔꯦꯀꯣ꯫ ꯑꯩ ꯁꯤꯅꯦ ꯑꯩꯅ ꯉꯁꯤ ꯃꯌꯥꯝꯗ ꯍꯥꯏꯖꯅꯤꯡꯕꯁꯦ꯫ ꯍꯨꯏꯁꯨ ꯄꯨꯊꯣꯛꯄꯤꯔꯨꯈꯤꯒꯦ꯫ ꯋꯤꯟꯁꯇꯔꯁꯨ ꯉꯁꯥꯏꯗꯩ ꯁꯤꯗ ꯀꯨꯜ ꯂꯩꯔꯦ꯫ ꯂꯥꯎ ꯋꯤꯟꯁꯇꯔ꯫ ꯍꯔꯥꯎꯔꯤꯁꯦ꯫ ꯂꯥꯎ, ꯂꯥꯎ, ꯂꯥꯎ꯫ ꯁꯣꯝꯗ ꯂꯥꯎꯅꯦ, ꯁꯣꯝꯗ ꯂꯥꯎꯅꯦ꯫ ꯇꯧꯕꯤꯒꯅꯨ, ꯄꯟꯅꯦꯕ꯫ ꯃꯈꯥ ꯌꯧꯔꯦ꯫ ꯍꯨꯏ ꯃꯌꯥꯝ ꯂꯩꯔꯦ ꯁ꯭ꯋꯥꯏꯁꯤꯗ꯫ ꯐꯠꯇ ꯐꯠꯇꯕ ꯍꯨꯏ ꯃꯌꯥꯝ꯫ ꯁꯤ ꯍꯨꯏꯁꯤꯅꯦ ꯍꯨꯟꯗꯣꯛꯈ꯭ꯔꯤꯁꯦ꯫ ꯑꯦ, ꯆꯪꯉꯨꯅꯨ ꯏꯕꯨꯡꯉꯣ꯫ ꯑꯦ, ꯋꯤꯟꯁꯇꯔ꯫ ꯃꯃꯤꯠꯀꯗꯤ꯫ ꯑꯁ, ꯑꯩ ꯋꯥꯗꯣ ꯑꯩ ꯀꯨꯝꯃꯛꯀꯦ꯫ ꯀꯥꯏꯗꯒꯤ ꯍꯧꯖꯤꯛꯀꯤ ꯍꯥꯏꯕꯣ? ꯑꯗꯨꯒꯤ ꯃꯔꯝꯗꯨꯗ ꯃꯥ ꯂꯩꯍꯧꯕꯅꯤ꯫ ꯋꯥ ꯑꯆꯧꯕꯗꯣ ꯇꯧꯔ ꯀꯛꯁꯦ ꯍꯥꯏꯔꯣ? ꯁꯤ ꯀꯨꯝꯊꯔꯛꯑꯦ꯫ ꯌꯣꯡꯆꯥꯛ ꯃꯈꯣꯡ ꯌꯧꯔꯛꯀꯗꯧꯔꯦ꯫ ꯃꯃꯥ, ꯑꯩꯈꯣꯏꯗꯤ ꯏꯁꯤꯡ ꯊꯛꯇ꯭ꯔꯁꯨ ꯌꯨꯗꯤ ꯑꯗꯨꯝ ꯍꯥꯟꯕ꯫ ꯍꯥꯟꯕ? ꯊꯛꯏ ꯀꯩꯅꯣ꯫ ꯑꯗꯨ ꯊꯛꯇ꯭ꯔꯁꯨ ꯁꯤ ꯊꯤ ꯋꯥꯡ꯫ ꯍꯥ? ꯊꯤ ꯋꯥꯡꯉꯦꯕ ꯇꯧꯔꯤꯁꯦ꯫ ꯁꯤ ꯃꯈꯥꯗ ꯑꯝꯇ ꯂꯩꯇ꯭ꯔꯦꯗ꯫ ꯃꯈꯥꯒꯤꯗꯤ ꯂꯣꯏ ꯍꯦꯛꯇꯣꯛꯅꯈ꯭ꯔꯦ꯫ ꯑꯁ, ꯄꯥꯟꯗꯤ ꯌꯥꯝ ꯄꯥꯜꯂꯤꯌꯦ꯫ ꯎ ꯀꯥꯗ꯭ꯔꯗꯤ ꯌꯥꯔꯣꯏꯌꯦ꯫ ꯎ ꯀꯥꯗ꯭ꯔꯗꯤ ꯌꯣꯡꯆꯥꯛꯇꯤ ꯐꯖꯅ ꯁꯧꯔꯦꯍꯦ꯫ ꯍꯦꯛꯇꯣꯏꯁꯤꯅꯤ, ꯈꯨꯋꯥꯡꯁꯤꯅꯤ꯫ ꯌꯣꯡ ꯃꯌꯥꯝ ꯆꯥꯛ ꯆꯥꯛ ꯇꯧꯋꯦ꯫ ꯌꯣꯡ ꯃꯌꯥꯝ ꯆꯥꯛ ꯇꯧꯋꯦ꯫ ꯑꯩꯈꯣꯏ ꯋꯤꯟꯁꯇꯔꯁꯦ ꯈꯣꯡ ꯂꯩꯔꯦ ꯑꯥꯗ ꯑꯩꯅ ꯊꯝꯃꯝꯕꯗꯨꯗ꯫ ꯁꯤꯅ ꯃꯈꯥꯗꯒꯤ ꯚ꯭ꯌꯨ, ꯑꯩꯈꯣꯏꯒꯤ ꯂꯩꯐꯝꯗꯣ꯫ ꯃꯊꯛꯇ ꯂꯩꯔꯤ ꯃꯌꯥꯝꯁꯤꯅꯦ, ꯑꯁꯤ ꯕꯤꯜꯗꯤꯡꯁꯤꯗꯅꯦ ꯑꯩꯈꯣꯏ ꯂꯩꯔꯤꯗꯣ꯫ ꯑꯩꯈꯣꯏꯒꯤꯁꯦ ꯁꯣꯝ ꯅꯥꯀꯟ ꯈ꯭ꯋꯥꯏ ꯃꯇꯥꯏ ꯊꯪꯕꯁꯦ, ꯈ꯭ꯋꯥꯏꯗꯒꯤ ꯂꯦꯐ ꯊꯪꯕꯁꯦ꯫ ꯕ꯭ꯂꯣꯛ ꯑꯍꯨꯝ ꯂꯩꯕ, 1, 2, 3, 4꯫ ꯑꯩꯈꯣꯏꯒꯤꯅ ꯁꯣꯝ ꯅꯥꯀꯟ ꯊꯪꯕꯒꯤ ꯈ꯭ꯋꯥꯏ ꯑꯍꯥꯟꯕ ꯇꯣꯞ ꯐ꯭ꯂꯣꯔꯁꯤꯗꯅꯦ ꯑꯩꯈꯣꯏꯅ ꯂꯩꯔꯤꯁꯤꯅ꯫ ꯁꯔꯥꯎꯟꯗꯤꯡꯁꯤ ꯌꯦꯡꯉꯨꯅꯦ, ꯆꯤꯡ ꯉꯥꯛꯇꯅꯤ꯫ ꯆꯤꯡꯒꯤ ꯁꯔꯥꯎꯟꯗꯤꯡ ꯍꯥꯏꯇꯥꯔꯦ꯫ ꯁꯔꯥꯎꯟꯗꯤꯡꯁꯦ ꯆꯤꯡ ꯉꯥꯛꯇ ꯑꯣꯏꯕ꯫ ꯑꯩꯈꯣꯏ ꯔꯤꯀꯥꯔꯗꯣꯒ ꯋꯤꯟꯁꯇꯔꯒ ꯑꯥ ꯂꯩꯔꯦ꯫ ꯇꯣ꯫ ꯁꯤ ꯂꯩꯔꯦ, ꯇꯣ꯫ ꯇꯣ, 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 ꯁꯦ, ꯁꯤ ꯂꯩꯔꯦ꯫ ꯃꯕꯥꯅꯤ ꯑꯥ ꯂꯩꯔꯦ꯫ ꯋꯤꯟꯁꯇꯔꯁꯦ ꯈꯣꯡ ꯂꯩꯔꯦ꯫ ꯑꯩꯅ ꯃꯥ ꯁ꯭ꯋꯥꯏ ꯊꯝꯃ ꯑꯩ ꯁ꯭ꯋꯥꯏ ꯂꯥꯛꯄꯁꯤꯗ꯫ ꯌꯣꯡꯆꯥꯛ ꯍꯦꯛꯇꯣꯏꯁꯦ ꯁꯤ ꯃꯊꯛꯇ ꯄꯥꯜꯂꯤꯕ ꯌꯣꯡꯆꯥꯛꯁꯤꯅꯦꯕ꯫ ꯍꯦꯛꯄ ꯉꯝꯗꯣꯏꯔꯥ ꯉꯝꯃꯣꯏꯗꯣꯏꯔꯥ ꯒ꯭ꯌꯥꯟ ꯇꯥꯗꯦ꯫ ꯈꯨꯋꯥꯡ ꯊꯤꯕꯅꯦ꯫ ꯇꯣꯁꯦ, ꯑꯁ꯫ ꯌꯣꯡꯆꯥꯛꯄꯨꯗꯤ ꯌꯥꯝ ꯄꯥꯜꯂꯦꯕ꯫ ꯌꯥꯝ ꯋꯥꯡ ꯄꯥꯟꯕ꯫ ꯍꯦꯛꯄ ꯉꯝꯗꯣꯏꯔꯥ ꯉꯝꯃꯣꯏꯗꯣꯏꯔꯥ ꯒ꯭ꯌꯥꯟ ꯇꯥꯗꯦ꯫ ꯇ꯭ꯔꯥꯏ ꯇꯧꯔ ꯌꯦꯡꯉꯅꯤ꯫ ꯑꯃꯁꯦ ꯈꯣꯡ ꯂꯩꯔꯦ꯫ ꯑꯗꯨꯋꯥꯏꯗ ꯑꯗꯨꯝ ꯂꯩꯌꯣ꯫ ꯑꯗꯨ ꯑꯗꯨꯝ ꯂꯩꯌꯣꯕ꯫ ꯌꯦꯡꯉꯒꯦ, ꯇ꯭ꯔꯥꯏ ꯇꯧꯔꯒ꯫ ꯀꯩꯕ ꯇꯥꯃꯣ? ꯁꯤ ꯑꯆꯧꯕꯁꯤꯒꯤ ꯑꯥꯗꯩ ꯁ꯭ꯇꯦꯞꯁꯤꯐꯥꯎ ꯀꯥ ꯉꯝꯃꯗꯤ ꯂꯣꯏ ꯍꯦꯛ ꯌꯥꯅꯤꯀꯣ, ꯁꯤ ꯉꯝꯗꯕ ꯋꯥꯅꯤ꯫ ꯇꯥꯃꯣꯒꯤ ꯑꯣꯄꯤꯅꯤꯌꯟꯁꯦ ꯑꯝꯇ ꯍꯥꯏꯕꯤꯔꯛꯑꯣ, ꯌꯣꯡꯆꯥꯛꯁꯤꯒꯤ ꯃꯇꯥꯡꯗ꯫ ꯌꯣꯡꯆꯥꯛꯁꯦ ꯑꯩꯈꯣꯏ ꯂꯩꯔꯤꯕ ꯀꯥꯡꯕꯨꯁꯤꯅꯗꯤ ꯍꯦꯛꯄ ꯁꯨꯡꯉꯝ ꯉꯝꯃꯔꯣꯏ, ꯎꯄꯥꯏ ꯂꯩꯇꯦ꯫ ꯃꯤꯟꯁ ꯂꯩꯇꯦ꯫ ꯀꯥꯕ ꯍꯩꯕ ꯃꯤ ꯊꯤꯔꯒ ꯍꯦꯛꯍꯟꯕ ꯅꯠꯇ꯭ꯔꯒꯅ ꯀꯩꯔꯥꯛꯀꯨꯝꯕ ꯑꯃ ꯇꯧꯔꯒ ꯀꯥꯈꯠꯂ ꯑꯩꯈꯣꯏꯅ ꯑꯣꯏꯅ ꯇꯧꯖꯕ꯫ ꯀꯩꯔꯥꯛ ꯑꯁꯤꯕꯨ ꯌꯧꯕ ꯑꯃ ꯂꯩꯇꯥꯔꯗꯤ ꯑꯦꯅꯤ ꯍꯥꯎ ꯇꯧꯔꯒ ꯌꯥꯔꯦ꯫ ꯔꯣꯁꯟ ꯀꯟꯅ ꯀꯥꯈꯠꯂ ꯊꯤꯜꯂꯤ ꯁꯣꯝꯗ꯫ ꯎꯄꯥꯏ ꯂꯩꯇꯦ, ꯌꯨꯕꯤ ꯀꯣꯜꯂ ꯀꯞꯄꯤ ꯌꯣꯡ ꯍꯥꯏꯇꯥꯔꯦ꯫ ꯅꯪꯁꯨ꯫ ꯑꯗꯨꯁꯨ ꯚꯤꯗꯤꯑꯣꯗ ꯍꯥꯞꯄꯦ꯫ ꯊꯑꯣꯏꯅ ꯍꯥꯞꯄꯦ, ꯃꯆꯜ ꯑꯃꯅꯤ ꯈꯪꯅ ꯍꯥꯞꯄ ꯍꯥꯏꯔꯛꯏꯅꯦ꯫ ꯑꯁ, ꯑꯃꯁꯦ ꯂꯥꯝꯃ ꯂꯥꯝꯃ ꯇꯤꯟ ꯌꯣꯠ ꯂꯩꯔꯦ꯫ ꯑꯩ ꯀꯥꯒꯦ ꯂꯥꯛꯑꯣ, ꯑꯣ, ꯅꯪ ꯈꯪꯉꯦ ꯂꯥꯛꯑꯣ꯫ ꯑꯩ ꯀꯥꯒꯦ ꯂꯥꯛꯑꯣ꯫ ꯅꯪꯒꯤꯗꯣ ꯑꯗꯩꯗꯤ ꯎꯄꯥꯏ ꯈꯪꯉꯗꯦꯕ, ꯑꯩ ꯍꯥꯏꯁꯦ꯫ ꯅꯀꯣꯛ ꯃꯊꯛꯇꯗꯤ ꯑꯗꯩ ꯏꯁꯇꯦꯞ ꯂꯩꯕ꯫ ꯀꯥꯒꯦ꯫ ꯑꯗꯨꯃꯛꯇ ꯌꯣꯡ ꯉꯝꯃꯗꯤ ꯂꯣꯏ ꯐꯪꯉꯦ꯫ ꯌꯣꯡꯆꯥꯛ ꯆꯔꯣꯡ ꯑꯃꯗꯤ ꯍꯦꯛꯑꯦ꯫ ꯑꯩꯈꯣꯏ ꯔꯤꯀꯥꯔꯗꯣꯒ ꯋꯤꯟꯁꯇꯔꯒ ꯀꯥꯈꯠꯍꯟꯈ꯭ꯔꯒꯦ ꯍꯧꯖꯤꯛ ꯁꯤ ꯄꯥꯏꯔꯒ꯫ ꯑꯇꯩ ꯑꯃꯨꯛ ꯍꯦꯛꯄ ꯀꯩꯅꯣ ꯇꯧꯕ꯭ꯔꯥ ꯌꯦꯡꯒꯦ꯫ ꯁꯦ, ꯁꯦ, ꯁꯦ꯫ ꯑꯩꯈꯣꯏ ꯔꯤꯀꯥꯔꯗꯣ ꯋꯤꯟꯁꯇꯔꯒ ꯀꯥꯈꯠꯈ꯭ꯔꯦ ꯍꯧꯖꯤꯛ꯫ ꯌꯣꯡꯆꯥꯛ ꯆꯔꯣꯡ ꯑꯃ ꯄꯥꯏꯔꯒ, ꯁꯦꯁ! ꯄꯣꯁ ꯇꯥꯏ ꯑꯩ ꯏꯁꯥꯁꯦ, ꯌꯣꯡꯆꯥꯛ ꯄꯥꯏꯔ ꯆꯠꯄꯁꯦ꯫ ꯆꯠꯊꯣꯏ! ꯄꯛꯆꯩꯌꯦ! ꯌꯣꯡꯆꯥꯛ ꯄꯥꯏꯔ ꯆꯠꯄ ꯌꯥꯝ ꯄꯛꯆꯩꯌꯦ꯫ ꯃꯥ ꯆꯠꯈ꯭ꯔꯦ ꯍꯧꯖꯤꯛ꯫ ꯑꯩ ꯌꯣꯡꯆꯥꯛ ꯍꯦꯛꯎꯈꯤꯒꯦ꯫ ꯂꯥ ꯐꯪꯗꯣꯏꯔꯥ ꯐꯪꯉꯣꯏꯗꯣꯏꯔꯥ ꯈꯪꯄꯣꯠꯇꯦꯗ꯫ ꯑꯁꯤꯕꯨꯗꯤ ꯎꯆꯤꯟ ꯅꯥꯆꯤꯟꯅ꯫ ꯔꯣꯁꯟꯅ ꯃꯥꯒꯤ ꯃꯔꯤ ꯃꯉꯥ ꯑꯃꯒ ꯍꯦꯛꯈ꯭ꯔꯦ꯫ ꯂꯣꯏꯔꯦ꯫ ꯀꯃꯥꯏꯅ ꯐꯪꯉꯤꯕ ꯁꯤꯗꯤ? ꯑꯩꯅ ꯂꯥꯝꯃ ꯍꯦꯛꯏꯅꯤ꯫ ꯅꯪꯕꯨ ꯂꯥꯝ ꯐꯪꯕ꯭ꯔꯥꯅꯦ ꯁꯤꯕꯣ? ꯀꯩꯅꯣꯅ ꯂꯥꯝꯃꯤꯅꯤ ꯀꯩꯅꯣ, ꯆꯩꯅ꯫ ꯉꯔꯥꯡꯒꯤꯗꯨꯒꯨꯝꯕꯅꯤ ꯁꯤꯗꯤ, ꯃꯔꯨ ꯌꯥꯝ ꯇꯣꯡꯉꯤ꯫ ꯁꯤ ꯏꯔꯣꯟ ꯆꯥꯁꯦ꯫ ꯏꯔꯣꯟ ꯊꯣꯛꯑꯣ, ꯆꯥꯊꯣꯛꯑꯁꯤ꯫ ꯉꯁꯥꯏ ꯍꯦꯛꯂꯛꯄ ꯌꯣꯡꯆꯥꯛꯇꯨꯅꯦ ꯑꯗꯣ, ꯃꯔꯨ ꯌꯥꯝ ꯇꯣꯡꯉꯦ ꯁꯤꯗꯤ꯫ ꯑꯩꯈꯣꯏꯒꯤ ꯁꯤꯒꯁꯦ ꯃꯔꯨ ꯈꯨꯇꯣꯡꯅꯦ꯫ ꯔꯤꯀꯥꯔꯗꯣꯅ ꯃꯉꯣꯟꯗ ꯌꯣꯡꯆꯥꯛꯁꯦ ꯄꯤꯔꯒ ꯑꯩꯅ ꯆꯠꯂꯣ ꯍꯥꯏꯅ ꯃꯥ ꯁꯥꯎꯔꯒ ꯁꯤꯗ ꯂꯩꯔꯝꯃꯦ꯫ ꯀꯩꯗꯧꯔꯒꯦ ꯏꯆꯥꯕꯣ? ꯑꯩꯈꯣꯏ ꯔꯤꯀꯥꯔꯗꯣꯗꯤ ꯇꯞ ꯇꯞ ꯅꯞꯄꯤꯒꯦ, ꯇꯞ ꯇꯞ ꯅꯞꯄꯤꯒꯦ ꯇꯧꯔ ꯆꯠ ꯂꯩꯔꯝꯃꯦ꯫ ꯑꯧ, ꯃꯥꯏ ꯈꯣꯡꯒ꯭ꯔꯥꯎꯁꯦ ꯇꯞ ꯇꯞ ꯅꯞꯄꯤꯒꯦ ꯇꯧꯔ ꯂꯥꯛꯑꯦ ꯉꯁꯤꯗꯤ ꯃꯥ꯫ ꯃꯆꯥ! ꯇꯣ ꯌꯣꯡꯆꯥꯛ! ꯃꯆꯥ ꯌꯣꯡꯆꯥꯛ! ꯈꯨꯠ ꯍꯥꯝꯒꯦꯔꯥ? ꯌꯣꯡꯆꯥꯛ ꯆꯥꯊꯔꯁꯤ ꯃꯆꯥ! ꯈꯨꯠ ꯍꯥꯝꯃꯣꯅꯦ ꯍꯦꯛ ꯆꯪꯉꯛꯄꯒ꯫ ꯁꯪꯒꯤꯇꯥ! ꯅꯪꯒꯤ ꯁ꯭ꯃꯥꯏꯜꯗꯣ ꯑꯝꯇ ꯊꯣꯛꯁꯦ꯫ ꯁꯪꯒꯤꯇꯥ, ꯅꯪ ꯁ꯭ꯃꯥꯏꯜꯗꯣ꯫